ꯑꯩꯈꯣꯏ ꯁ꯭ꯀꯣꯔꯠ ꯇꯧꯕꯤꯔꯝꯕ ꯁꯤꯑꯥꯔꯄꯤꯗꯨ ꯂꯣꯏ ꯄꯨꯈ꯭ꯔꯦꯕ ꯁꯦꯟꯇ꯭ꯔꯦꯜꯒꯤ ꯃꯌꯥꯝ ꯑꯃ ꯂꯥꯛꯈꯤ ꯃꯌꯥꯝ ꯑꯦꯔꯣꯄ꯭ꯂꯦꯟꯗ ꯑꯍꯤꯡ ꯅꯨꯡꯗꯥꯡ ꯈꯪꯗꯒꯤ ꯍꯣꯜꯂꯛꯈꯤꯕ ꯃꯌꯥꯝꯗꯨ ꯑꯩꯈꯣꯏ ꯑꯃꯠꯇ ꯎꯗ꯭ꯔꯦ ꯀꯥꯏ ꯆꯠꯈ꯭ꯔꯕꯅꯣ ꯈꯪꯗꯦ ꯃꯌꯥꯝꯗꯤ ꯊꯥꯔꯛꯈꯤꯕ ꯃꯌꯥꯝꯗꯨ ꯑꯗꯨꯝ ꯎꯔꯤꯗꯨꯅꯦ ꯂꯨꯔꯕ ꯏꯔꯥꯡ ꯂꯩꯔꯤꯉꯩ ꯃꯇꯝꯁꯤꯗꯩꯗ ꯚꯣꯠꯅ ꯍꯦꯟꯅ ꯂꯨꯏꯌꯦꯅ ꯒꯥꯔꯤ ꯑꯩꯈꯣꯏꯕꯨ ꯁ꯭ꯀꯣꯔꯠ ꯄꯤꯕꯤꯗꯕ ꯁꯤꯗꯩꯗ ꯑꯩꯈꯣꯏꯒꯤ ꯔꯦꯇꯤꯜ ꯂꯩꯕ ꯅꯠꯇꯦ ꯑꯩꯈꯣꯏ ꯏꯇꯥꯎ ꯁꯥꯃꯨ ꯃꯥꯁꯨ ꯚꯣꯠ ꯊꯥꯗꯅꯤꯡꯕ ꯃꯤ ꯑꯃꯅꯤ ꯑꯗꯨ ꯚꯣꯠ ꯊꯥꯗꯕ ꯊꯣꯛꯇ꯭ꯔꯕꯅꯤꯅ ꯑꯩꯈꯣꯏꯅ ꯖꯤꯔꯤꯕꯥꯝꯗ ꯂꯩꯔꯛꯏꯁꯦ ꯉꯁꯤ ꯅꯨꯃꯤꯠ 15ꯅꯤ ꯁꯨꯕ 30ꯅꯤ ꯁꯨꯕ ꯌꯥꯎꯔꯦ ꯑꯩ ꯏꯁꯥ ꯗ꯭ꯔꯥꯏꯚꯔꯅꯤ ꯂꯩꯄꯥꯛꯀꯤ ꯁꯨꯛ ꯂꯨꯔꯕ ꯏꯔꯥꯡ ꯂꯩꯔꯤꯉꯩ ꯃꯇꯝꯁꯤꯗꯩꯗ ꯗ꯭ꯔꯥꯏꯚꯔ ꯑꯩꯈꯣꯏꯕꯨ ꯁꯨꯛ ꯁꯥꯈ꯭ꯔꯕ ꯃꯐꯝꯁꯤꯗ ꯂꯧꯊꯣꯛꯄꯤꯔꯦ ꯃꯣꯏꯒꯤ ꯚꯣꯠꯅ ꯍꯦꯟꯅ ꯂꯨꯏꯌꯦꯅ ꯒꯥꯔꯤ ꯑꯩꯈꯣꯏꯕꯨ ꯁ꯭ꯀꯣꯔꯠ ꯄꯤꯕꯤꯗꯕ ꯁꯤꯗꯩꯗ ꯑꯩꯈꯣꯏꯒꯤ ꯔꯦꯇꯤꯜ ꯂꯩꯕ ꯅꯠꯇꯦ ꯒꯥꯔꯤ ꯂꯣꯗꯦꯗ 300 ꯑꯕꯞ ꯍꯧꯖꯤꯛ ꯂꯩꯔꯕꯅꯤ ꯃꯐꯝꯁꯤꯗꯩꯗ ꯗ꯭ꯔꯥꯏꯚꯔꯁꯤꯡꯒꯤ ꯁꯨꯛ ꯋꯥꯅ ꯂꯩꯔꯤꯕꯁꯦ ꯀꯔꯤ ꯑꯃꯠꯇ ꯌꯦꯡꯕꯤꯗꯕꯤꯗ ꯍꯧꯖꯤꯛ ꯃꯣꯏ ꯚꯣꯠꯅ ꯂꯨꯏ ꯍꯥꯏꯗꯅ ꯁ꯭ꯀꯣꯔꯠ ꯂꯣꯏꯅ ꯂꯧꯊꯣꯛꯄꯤꯕꯁꯦ ꯗ꯭ꯔꯥꯏꯚꯔ ꯑꯃ ꯑꯣꯏꯅ ꯊꯋꯥꯏ ꯅꯨꯡꯉꯥꯏꯇꯦ ꯑꯗꯨꯅ ꯑꯩꯈꯣꯏꯒꯤ ꯂꯩꯕꯥꯛꯀꯤ ꯃꯄꯤ ꯃꯄꯥ ꯑꯣꯏꯕꯤꯔꯤꯕ ꯑꯩꯈꯣꯏꯒꯤ ꯂꯩꯕꯥꯛꯀꯤ ꯑꯊꯣꯔꯤꯇꯤꯁꯤꯡꯅ ꯑꯩꯈꯣꯏꯒꯤ ꯗ꯭ꯔꯥꯏꯚꯔꯁꯤꯡꯕꯨ ꯅꯨꯡꯁꯤꯕꯤꯗꯨꯅ ꯑꯊꯨꯕ ꯃꯇꯝꯗ ꯑꯩꯈꯣꯏꯒꯤ ꯂꯩꯔꯤꯕ ꯒꯥꯔꯤꯁꯤꯡ ꯑꯁꯦ ꯄꯨꯊꯣꯛꯄꯤꯔꯒꯗꯤ ꯌꯥꯝꯅ ꯅꯨꯡꯉꯥꯏꯅꯤ ꯑꯩꯈꯣꯏ ꯃꯇꯝ ꯂꯦꯟꯐꯝ ꯈꯪꯗꯗꯅ ꯍꯧꯖꯤꯛ ꯕꯣꯟ ꯁꯥꯟꯅꯔꯒ ꯗ꯭ꯔꯥꯏꯚꯔꯁꯤꯡ ꯑꯩꯈꯣꯏꯁꯦ ꯍꯧꯖꯤꯛ ꯃꯇꯝ ꯂꯦꯜꯂꯒ ꯂꯩꯖꯔꯤ ꯁꯤꯗꯩꯗ ꯑꯗꯨꯅ ꯗ꯭ꯔꯥꯏꯚꯔꯁꯤꯡ ꯑꯩꯈꯣꯏꯕꯨ ꯅꯨꯡꯁꯤꯕꯤꯌꯨ ꯑꯊꯨꯕ ꯃꯇꯝꯗ ꯑꯩꯈꯣꯏꯕꯨ ꯂꯧꯊꯣꯛꯄꯤꯌꯨ ꯍꯥꯏꯗꯨꯅ ꯑꯩꯈꯣꯏꯒꯤ ꯃꯅꯤꯄꯨꯔꯒꯤ ꯃꯄꯤ ꯃꯄꯥ ꯑꯣꯏꯔꯤꯕ ꯇꯨꯔꯤꯁꯁꯤꯡꯗ ꯗ꯭ꯔꯥꯏꯚꯔ ꯑꯃ ꯑꯣꯏꯅ ꯑꯩꯅ ꯑꯄꯤꯜ ꯇꯧꯖꯔꯤ ꯑꯣꯜ ꯖꯤꯔꯤꯕꯥꯝ ꯇ꯭ꯔꯥꯟꯁꯄꯣर्ट ꯗ꯭राꯏꯚꯔ ꯏꯟꯗꯤꯌꯟ ꯖꯦꯅꯔꯦꯜ ꯁꯦꯀ꯭ꯔꯦꯇꯔꯤꯅꯤ ꯉꯁꯥꯏꯒꯤ ꯑꯣꯜ ꯉꯁꯤ ꯇꯦꯡꯀꯔ ꯒꯥꯔꯤ ꯑꯃꯗꯤ ꯕꯣꯗꯤ ꯒꯥꯔꯤ ꯃꯌꯥꯝ ꯑꯁꯤ ꯃꯇꯝ ꯀꯨꯏꯅ ꯁ꯭ꯀꯣꯔꯠ ꯆꯠꯂꯛꯇꯕ ꯃꯔꯝ ꯑꯣꯏꯔꯒ ꯅꯨꯃꯤꯠ 20 15ꯅꯤ ꯁꯨꯕꯁꯨ ꯌꯥꯎꯁꯜꯂꯛꯄ ꯑꯃ ꯁ꯭ꯀꯣꯔꯠ ꯆꯠꯇꯕ ꯃꯔꯝ ꯑꯣꯏꯔꯒ ꯗ꯭ꯔꯥꯏꯚꯔꯁꯤꯡꯒꯤ ꯃꯇꯝ ꯂꯦꯟꯐꯝ ꯂꯩꯇꯕ ꯃꯔꯝ ꯑꯣꯏꯔꯒ ꯑꯩꯈꯣꯏꯒꯤ ꯁ꯭ꯀꯣꯔꯠꯁꯦ ꯑꯃꯨꯛꯇꯪꯗꯤ ꯄꯨꯊꯣꯛꯄꯤꯌꯨ ꯍꯥꯏꯕꯗꯒꯤ ꯅꯍꯥꯟꯗꯒꯤ ꯑꯩꯈꯣꯏꯒꯤ ꯄꯨꯂꯤꯁ ꯏꯆꯤꯜ-ꯏꯅꯥꯎꯁꯤꯡꯅꯁꯨ ꯁ꯭ꯀꯣꯔꯠ ꯂꯥꯛꯀꯅꯤ ꯍꯥꯏꯗꯅ ꯊꯥꯡꯖ ꯅꯨꯃꯤꯠꯇꯒꯤ ꯍꯧꯔꯝꯕꯗꯒꯤ ꯑꯩꯈꯣꯏ ꯁ꯭ꯀꯣꯔꯠꯇꯨꯁꯨ ꯒꯣꯔꯃꯦꯟꯅ ꯁ꯭ꯀꯣꯔꯠꯀꯤꯁꯤꯡꯗꯨ ꯃꯇꯤꯛ ꯆꯥꯕ ꯄꯤꯕꯤꯗꯕꯗꯒꯤ ꯅꯍꯥꯟ ꯂꯥꯛꯈꯤꯕ ꯉꯝꯈꯤꯗ꯭ꯔꯦ ꯑꯗꯣ ꯍꯌꯦꯡꯁꯤꯁꯨ ꯑꯃꯨꯛ ꯆꯪꯉꯛꯀꯅꯤ ꯆꯪꯉꯛꯑꯣꯏ ꯍꯥꯏꯅ ꯇꯧ ꯂꯩꯕꯗꯒꯤ ꯗ꯭ꯔꯥꯏꯚꯔ ꯏꯆꯤꯜ-ꯏꯅꯥꯎꯁꯤꯡꯒꯤ ꯌꯦꯡꯉꯒ ꯑꯩꯈꯣꯏꯅ ꯉꯁꯤ ꯏꯆꯤꯜ-ꯏꯅꯥꯎꯁꯤꯡ ꯃꯌꯥꯝ ꯉꯁꯤꯗꯤ ꯁꯥꯕ ꯃꯐꯝꯁꯨ ꯑꯣꯏꯕꯅꯤꯅ ꯃꯇꯝ ꯂꯦꯟꯐꯝ ꯈꯪꯗ꯭ꯔꯦ ꯉꯁꯤꯗꯤ ꯐꯨꯠꯕꯣꯜ ꯃꯦꯠꯆ ꯑꯃ ꯇꯧꯔꯁꯤ ꯍꯥꯏꯗꯅ ꯉꯁꯤ ꯑꯩꯈꯣꯏ ꯖꯤꯔꯤ ꯁ꯭ꯇꯦꯗꯤꯌꯝ ꯑꯁꯤꯗ ꯅꯨꯡꯉꯥꯏꯔꯕ ꯐꯨꯠꯕꯣꯜ ꯃꯦꯠꯆ ꯑꯃ ꯇꯧꯗꯨꯅ ꯉꯁꯤ ꯗ꯭ꯔꯥꯏꯚꯔ ꯏꯆꯤꯜ-ꯏꯅꯥꯎꯁꯤꯡ ꯉꯁꯤ ꯁꯥꯟꯅꯕ ꯍꯧꯖꯔꯤ ꯑꯗꯨ ꯂꯣꯏꯅꯅ ꯗ꯭ꯔꯥꯏꯚꯔꯁꯤꯡꯒꯤ ꯈꯥꯝꯕꯝ ꯂꯩꯇꯕ ꯃꯔꯝ ꯑꯣꯏꯔꯒ ꯑꯋꯥꯕ ꯃꯥꯌꯣꯛꯅꯔꯦ ꯑꯗꯨꯒ ꯃꯅꯤꯄꯨꯔ ꯒꯣꯔꯃꯦꯟꯅ ꯃꯇꯤꯛ ꯆꯥꯕ ꯁ꯭ꯀꯣꯔꯠ ꯄꯤꯕꯤꯗꯨꯅ ꯑꯊꯨꯕ ꯃꯇꯝꯗ ꯃꯤꯌꯥꯝꯁꯤꯕꯨ ꯄꯨꯊꯣꯛꯄꯤꯔꯒ ꯑꯋꯥꯠꯄ ꯁꯨꯕꯒꯤ ꯃꯇꯝ ꯇꯞꯅ ꯆꯠꯂꯁꯨ ꯀꯩꯁꯨ ꯀꯥꯏꯗꯕ꯭ꯔꯥꯅ ꯈꯜꯂꯤ ꯑꯗꯨꯒ ꯑꯊꯨꯕ ꯃꯇꯝꯗ ꯍꯧꯖꯤꯛ ꯁ꯭ꯀꯣꯔꯠ ꯊꯥꯕꯤꯔꯛꯇꯨꯅ ꯗ꯭ꯔꯥꯏꯚꯔꯁꯤꯡꯒꯤ ꯑꯋꯥꯕꯁꯨ ꯎꯕꯤꯔꯒ ꯑꯊꯨꯕ ꯃꯇꯝꯗ ꯁ꯭ꯀꯣꯔꯠ ꯄꯤꯕꯤꯌꯨ ꯍꯥꯏꯗꯅ ꯅꯤꯡꯁꯤꯡꯖꯔꯤ ꯑꯩꯈꯣꯏ ꯗ꯭ꯔꯥꯏꯚꯔ ꯉꯥꯛꯇꯅꯤ ꯑꯗꯣ ꯁ꯭ꯀꯣꯔꯠꯁꯦ ꯂꯩꯇꯕꯗꯒꯤ ꯃꯔꯝ ꯑꯣꯏꯔꯒ ꯑꯩꯈꯣꯏ ꯐ꯭ꯔꯦꯟꯂꯤ ꯃꯦꯠꯆ ꯑꯃ ꯁꯥꯟꯅꯖꯕꯅꯤ ꯑꯗꯣ ꯑꯩꯈꯣꯏꯒꯤ ꯋꯥꯕꯗꯤ ꯋꯥꯔꯦ ꯑꯗꯨ ꯑꯋꯥꯕ ꯉꯥꯏꯍꯥꯛ ꯀꯥꯎꯅꯕꯅ ꯑꯩꯈꯣꯏ ꯃꯌꯥꯝꯁꯦ ꯇꯦꯡꯀꯤ ꯗ꯭ꯔꯥꯏꯚꯔꯅꯦ ꯑꯗꯨꯒ ꯑꯩꯈꯣꯏ ꯕꯨꯂꯦꯠ ꯗ꯭ꯔꯥꯏꯚꯔ ꯄꯨꯜꯂꯦ ꯌꯥꯝꯃꯦ ꯑꯗꯨꯒ ꯑꯁꯨꯃꯥꯏꯅ ꯑꯩꯈꯣꯏ ꯐ꯭ꯔꯦꯟꯂꯤ ꯃꯦꯠꯆ ꯑꯃꯈꯛ ꯇꯧꯖꯕꯅꯤ ꯋꯥꯕꯗꯤ ꯋꯥꯔꯦ ꯑꯗꯨ ꯋꯥꯕ ꯈꯔ ꯀꯥꯎꯅꯕꯅ ꯇꯧꯖꯕꯅꯤ ꯏꯂꯦꯛꯁꯟꯁꯦ ꯑꯩꯈꯣꯏ ꯚꯣꯠ ꯊꯥꯗꯅꯤꯡꯕ ꯃꯤꯗꯤ ꯌꯥꯎꯔꯦ ꯑꯗꯨꯕꯨ ꯁ꯭ꯀꯣꯔꯠ ꯂꯩꯇꯕꯅ ꯃꯔꯝ ꯑꯣꯏꯔꯒ ꯏꯂꯦꯛꯁꯟꯁꯦ ꯑꯩꯈꯣꯏ ꯊꯥꯗꯕ ꯉꯝꯃꯔꯣꯏ ꯑꯩꯈꯣꯏ ꯃꯤ ꯗ꯭ꯔꯥꯏꯚꯔ ꯁꯦꯡꯅ ꯍꯥꯏꯔꯕꯗ ꯑꯩꯈꯣꯏ ꯕꯨꯂꯦꯠ ꯇꯦꯡꯀꯤ ꯑꯗꯨꯒ ꯕꯣꯗꯤ ꯄꯨꯜꯂꯒꯗꯤ ꯑꯩꯈꯣꯏ ꯗ꯭ꯔꯥꯏꯚꯔ 500-600 ꯑꯗꯨꯋꯥꯏꯗꯤ ꯁꯨꯔꯝꯒꯅꯤꯀꯣ ꯑꯩꯈꯣꯏ ꯄꯨꯟꯅ ꯂꯩꯔꯤꯁꯦ ꯑꯗꯨꯒ ꯁꯤꯒꯤ ꯃꯌꯥꯝꯁꯦ ꯚꯣꯠ ꯑꯃꯠꯇ ꯊꯥꯗꯕꯗꯤ ꯐꯪꯉꯔꯣꯏ ꯃꯔꯝꯗꯤ ꯁ꯭ꯀꯣꯔꯠ ꯂꯩꯇ꯭ꯔꯕꯅꯤꯅ ꯑꯩꯈꯣꯏ ꯊꯣꯛꯑꯔꯣꯏ ꯑꯗꯨꯅ ꯃꯔꯝ ꯑꯣꯏꯔꯒ ꯚꯣꯠꯇꯤ ꯊꯥꯗꯕ ꯐꯪꯉꯔꯣꯏ ꯁꯤ ꯌꯥꯎꯋꯦ ꯑꯗꯨꯏꯁꯨ ꯎꯄꯥꯏ ꯂꯩꯇꯦ ꯊꯣꯛꯇꯕꯅ ꯃꯔꯝ ꯑꯣꯏꯔꯒ ꯊꯥꯗꯔꯔꯣꯏ ꯑꯩꯈꯣꯏ ꯏꯇꯥꯎ ꯁꯥꯃꯨ ꯃꯥꯁꯨ ꯚꯣꯠ ꯊꯥꯗꯅꯤꯡꯕ ꯃꯤ ꯑꯃꯅꯤ ꯑꯗꯨ ꯚꯣꯠ ꯊꯥꯗꯕ ꯊꯣꯛꯇ꯭ꯔꯕꯅꯤꯅ ꯁ꯭ꯀꯣꯔꯠ ꯂꯩꯇ꯭ꯔꯕꯅꯤꯅ ꯑꯗꯣ ꯌꯥꯔꯒꯗꯤ ꯑꯩꯈꯣꯏ ꯕꯤꯐꯣꯔ ꯏꯂꯦꯛꯁꯟꯁꯤꯗ ꯁ꯭ꯀꯣꯔꯠ ꯐꯖꯅ ꯃꯇꯤꯛ ꯆꯥꯅ ꯇꯧꯕꯤꯔꯒꯗꯤ ꯑꯩꯈꯣꯏ ꯊꯣꯛꯀꯅꯤ ꯑꯗꯨꯒ ꯆꯩꯔꯥꯎꯕꯁꯨ ꯅꯪꯗꯦ ꯑꯗꯣ ꯑꯦꯚ꯭ꯔꯤꯊꯤꯡ ꯆꯩꯔꯥꯎꯕꯗꯨ ꯇꯣꯛꯑꯣ ꯌꯥꯔꯦ ꯑꯗꯣ ꯃꯦꯟ ꯑꯣꯏꯅ ꯑꯩꯈꯣꯏ ꯏꯂꯦꯛꯁꯟ ꯚꯣꯠꯇꯤ ꯊꯥꯗꯅꯤꯡꯉꯤ ꯌꯥꯝ ꯁꯦꯡꯅ ꯍꯥꯏꯔ ꯀꯥꯟꯗ ꯑꯗꯨꯕꯨ ꯐꯪꯗ꯭ꯔꯦ ꯁ꯭ꯀꯣꯔꯠ ꯂꯩꯇꯕꯅ ꯃꯔꯝ ꯑꯣꯏꯔꯒ ꯑꯗꯣ ꯍꯧꯖꯤꯛꯁꯨ ꯁ꯭ꯀꯣꯔꯠꯁꯦ ꯃꯇꯤꯛ ꯆꯥꯅ ꯁꯤꯟꯕꯤꯔꯒꯗꯤ ꯑꯩꯈꯣꯏ ꯅꯣꯡ ꯅꯤꯅꯤ ꯅꯪꯉꯝꯒꯅꯤ ꯉꯁꯤ ꯗꯦꯠ ꯀꯌꯥ ꯁꯨꯔꯒꯦ ꯉꯁꯤ ꯗꯦꯠ ꯀꯌꯥꯅꯣ ꯉꯁꯤ 15ꯅꯤꯀꯣ 19 ꯍꯥꯏꯕ ꯅꯠꯇ꯭ꯔꯣ ꯑꯗꯣ 15 16 17 18 ꯐꯥꯎꯗ ꯑꯩꯈꯣꯏ ꯌꯨꯝ ꯌꯧꯍꯜꯂꯗꯤ ꯚꯣꯠ ꯊꯥꯗꯕꯗꯤ ꯅꯪꯉꯦꯕ ꯑꯗꯣ ꯁ꯭ꯀꯣꯔꯠꯁꯤ ꯍꯧꯖꯤꯛꯃꯛꯀꯤ ꯑꯣꯏꯅꯗꯤ ꯁ꯭ꯀꯣꯔꯠꯁꯦ ꯁꯤꯟꯕꯒꯤ ꯃꯃꯤꯗꯤ ꯂꯩꯇꯦꯕꯀꯣ ꯑꯗꯨꯅ ꯑꯃꯤꯠ ꯁꯍꯥ ꯂꯥꯛꯄꯁꯤꯗꯤ ꯀꯔꯤ ꯍꯥꯏꯗꯣꯏꯅꯣ ꯈꯪꯗꯦ ꯃꯣꯏ ꯃꯃꯥꯡꯗꯁꯨ ꯑꯗꯨꯝ ꯂꯥꯛꯑꯦ ꯍꯧꯖꯤꯛꯁꯨ ꯑꯗꯨꯝ ꯂꯥꯛꯑꯦ ꯑꯍꯣꯡꯕꯗꯤ ꯀꯩꯁꯨ ꯂꯩꯇꯦ ꯑꯗꯨꯝ ꯊꯣꯏꯗꯣꯛꯄ ꯍꯥꯏꯅꯤꯡꯉꯥꯏ ꯑꯃꯨꯛ ꯂꯩꯇꯦ ꯆꯞ ꯃꯥꯟꯅꯔꯦ ꯗ꯭ꯔꯣ ꯇꯥꯏ ꯑꯩꯈꯣꯏꯒꯤꯗꯤ ꯑꯃꯨꯛꯅꯤ ꯆꯞ ꯃꯥꯟꯅꯩ ꯂꯥꯛꯑꯦ ꯍꯧꯖꯤꯛꯁꯨ ꯂꯥꯛꯑꯦ ꯑꯗꯣ ꯑꯩꯈꯣꯏꯗꯗꯤ ꯈꯦꯠꯅꯕ ꯀꯩꯁꯨꯝ ꯂꯩꯇꯦ ꯑꯗꯨꯅ ꯃꯥ ꯂꯥꯛꯄꯒꯤ ꯑꯩꯈꯣꯏ ꯁꯥꯏꯠꯇ ꯀꯩꯝ ꯍꯥꯏꯅꯤꯡꯉꯥꯏ ꯂꯩꯇꯦ ꯃꯔꯝꯗꯤ ꯃꯥ ꯂꯥꯛꯄꯗ ꯀꯩꯁꯨ ꯈꯦꯠꯅꯕ ꯂꯩꯇꯦꯕ ꯑꯩꯈꯣꯏꯗ ꯑꯗꯣ ꯑꯩꯅ ꯌꯥꯝꯅ ꯐꯝꯃꯗꯤ ꯂꯩꯌꯦꯕꯀꯣ ꯑꯩꯈꯣꯏ ꯃꯣꯏꯒꯤ CRPꯁꯦ ꯑꯩꯈꯣꯏꯒꯤ ꯁ꯭ꯀꯣꯔꯠꯇꯨ ꯂꯣꯏ ꯄꯨꯊꯣꯛꯈ꯭ꯔꯦ ꯃꯣꯏꯅ ꯑꯗꯣ ꯁꯤꯐꯥꯏꯁꯦ ꯑꯗꯨ CRPꯗꯨ ꯈꯛꯇꯪ ꯉꯥꯏꯔ ꯃꯥꯜꯂꯦ ꯑꯗꯨ ꯈꯛꯇ ꯂꯩꯔꯕ ꯈꯪꯗꯦꯕ ꯏꯝꯐꯥꯜꯗ ꯍꯥꯟꯅ ꯂꯥꯛꯈꯤꯕ ꯏꯝꯐꯥꯜꯗ ꯂꯥꯛꯈꯤꯕ ꯑꯩꯈꯣꯏꯒꯤ RF ꯑꯃ ꯁꯦꯀ꯭ꯌꯨꯔꯤꯇꯤ ꯐꯣꯔꯁ ꯃꯌꯥꯝ ꯑꯃ ꯁꯦꯟꯇ꯭ꯔꯦꯜꯒꯤ ꯃꯌꯥꯝ ꯑꯃ ꯂꯥꯛꯈꯤꯕ ꯃꯌꯥꯝꯗꯨ ꯍꯧꯖꯤꯛ ꯃꯁꯛ ꯑꯃꯠꯇ ꯂꯩꯇꯦꯕ ꯑꯗꯣ ꯑꯦꯛꯁꯦꯞ ꯑꯩꯈꯣꯏ ꯁ꯭ꯀꯣꯔꯠ ꯇꯧꯕꯤꯔꯝꯕ CRPꯗꯨ ꯂꯣꯏ ꯄꯨꯈ꯭ꯔꯦꯕ ꯑꯗꯨ ꯈꯛꯇꯪ ꯈꯜꯂꯒ ꯑꯗꯨ ꯍꯥꯟꯅꯒ ꯂꯩꯔꯝꯕ ꯁꯤꯐꯥꯏꯁꯤꯡꯗꯨꯗꯤ ꯀꯥꯏ ꯆꯠꯈ꯭ꯔꯕꯅꯣ ꯈꯪꯗꯦ ꯃꯌꯥꯝꯗꯤ ꯊꯥꯔꯛꯈꯤꯕ ꯃꯌꯥꯝꯗꯨ ꯑꯗꯨꯝ ꯎꯔꯤꯗꯨꯅꯦ ꯑꯦꯔꯣꯄ꯭ꯂꯦꯟꯗ ꯑꯍꯤꯡ ꯅꯨꯡꯗꯥꯡ ꯈꯪꯗꯒꯤ ꯍꯣꯜꯂꯛꯈꯤꯕ ꯃꯌꯥꯝꯗꯨ ꯑꯩꯈꯣꯏ ꯑꯃꯠꯇ ꯎꯗ꯭ꯔꯦ ꯑꯗꯣ ꯑꯩꯈꯣꯏꯒꯤ ꯁ꯭ꯀꯣꯔꯠ ꯇꯧꯕꯤꯔꯝꯕ CRPꯗꯨ ꯑꯗꯨ ꯈꯛꯇꯅꯦ ꯄꯨꯔ ꯆꯠꯈꯤꯁꯦ ꯑꯗꯨꯅ ꯑꯩꯈꯣꯏꯒꯤ ꯁꯤ ꯂꯩꯇꯕꯅꯦꯕ ꯃꯔꯝ ꯑꯣꯏꯔꯒ ꯑꯗꯨ ꯃꯣꯏ ꯑꯇꯣꯞꯄ ꯃꯌꯥꯝ ꯑꯃ ꯂꯩꯗꯨꯗꯤ ꯀꯗꯥꯏꯗ ꯊꯝꯈ꯭ꯔꯕꯅꯣꯗꯤ ꯈꯪꯗꯦ ꯏꯝꯐꯥꯜꯗꯒꯤ ꯀꯗꯥꯏꯗ ꯊꯝꯈ꯭ꯔꯕꯅꯣ ꯑꯗꯨꯒ ꯑꯩꯈꯣꯏꯒꯤ ꯁ꯭ꯀꯣꯔꯠꯇꯨ ꯈꯛꯇꯅꯦ ꯄꯨꯈ꯭ꯔꯤꯁꯦ